ꯐꯨꯔꯒ ꯍꯨꯟꯗꯣꯛꯂꯝꯂꯦ꯫ ꯂꯥꯛꯀꯗꯧꯔꯤꯕ ꯖꯦꯅꯔꯦꯜ ꯑꯦꯁꯦꯝꯕ꯭ꯂꯤ ꯃꯤꯈꯜꯗ ꯑꯟꯗ꯭ꯔꯣ ꯑꯦꯁꯦꯝꯕ꯭ꯂꯤ ꯀꯟꯁꯇꯤꯇ꯭ꯋꯦꯟꯁꯤꯗ NPPꯒꯤ ꯃꯤꯔꯦꯞ ꯑꯣꯏꯅ ꯆꯣꯡꯊꯣꯛꯂꯤꯕ ꯂꯧꯔꯦꯝꯕꯝ ꯁꯟꯖꯣꯏꯒꯤ ꯚꯣꯠ ꯆꯦꯟꯕ ꯌꯥꯔꯣꯏ ꯍꯥꯏꯅ ꯃꯤꯑꯣꯏ ꯑꯃ ꯀꯤꯗꯅꯦꯞ ꯇꯧꯔꯕ ꯃꯇꯨꯡ ꯑꯍꯤꯡ ꯆꯨꯞꯄ ꯃꯃꯤꯠ ꯑꯃꯗꯤ ꯃꯈꯨꯠ ꯄꯨꯟꯁꯤꯟꯗꯨꯅ ꯐꯨꯕ ꯆꯩꯕ ꯇꯧꯔꯒ ꯍꯨꯟꯗꯣꯛꯂꯝꯂꯒ ꯊꯝꯂꯝꯂꯦ꯫ ꯄꯥꯎ ꯑꯁꯤꯅ ꯍꯥꯏ, ꯀꯤꯗꯅꯦꯞ ꯇꯧꯔꯨꯔꯕ ꯃꯤꯑꯣꯏ ꯑꯗꯨꯗꯤ ꯑꯟꯗ꯭ꯔꯣ ꯆꯤꯡꯗꯣꯡꯗꯒꯤ ꯁꯒꯣꯜꯁꯦꯝ ꯗꯥꯁ, ꯆꯍꯤ 35, ꯑꯄꯣꯛꯄ ꯄꯨꯔꯅꯆꯟꯗ꯭ꯔ ꯀꯧꯏ꯫ ꯊꯧꯗꯣꯛ ꯑꯁꯤꯒꯤ ꯃꯇꯥꯡꯗ ꯗꯥꯁ ꯃꯁꯥꯃꯛꯅ ꯐꯣꯡꯗꯣꯔꯛꯄꯗ, ꯍꯧꯈꯤꯕ ꯊꯥ ꯑꯁꯤꯒꯤ 17ꯀꯤ ꯅꯨꯃꯤꯗꯥꯡ ꯄꯨꯡ 6 ꯇꯥꯕ ꯃꯇꯝꯗ ꯃꯍꯥꯛꯅ ꯒꯥꯔꯤ ꯃꯆꯥ ꯑꯃ ꯊꯧꯔꯒ ꯆꯠꯂꯤꯉꯩꯗ ꯌꯥꯏꯔꯤꯄꯣꯛ ꯊꯝꯕꯥꯜꯅꯨ ꯀꯩꯊꯦꯜ ꯃꯅꯥꯛꯇ ꯌꯧꯔꯛꯄꯗ ꯑꯃꯨꯕ ꯃꯆꯨꯒꯤ ꯐꯣꯔꯆꯨꯅꯔ ꯀꯥꯔ ꯑꯃꯅ ꯃꯍꯥꯛꯀꯤ ꯃꯃꯥꯡꯗ ꯈꯥꯝꯖꯤꯜꯂꯛꯂꯒ ꯀꯥꯔ ꯑꯗꯨꯗꯒꯤ ꯃꯃꯥꯏ ꯈꯨꯝꯕ ꯃꯤꯑꯣꯏ ꯑꯍꯨꯝ ꯀꯨꯝꯊꯔꯛꯂꯒ ꯃꯍꯥꯛꯄꯨ ꯐꯥꯔꯒ ꯃꯃꯤꯠ ꯑꯃꯗꯤ ꯃꯈꯨꯠ ꯄꯨꯟꯁꯤꯜꯂꯒ ꯄꯨꯔꯒ ꯐꯨꯕ ꯆꯩꯕ ꯇꯧꯔꯕ ꯃꯇꯨꯡ ꯅꯨꯃꯤꯗꯥꯡ ꯑꯃ ꯆꯨꯞꯄ ꯀꯥ ꯑꯃꯗ ꯊꯝꯈꯤ꯫ ꯇꯨꯡꯗ ꯉꯍꯥꯟ ꯑꯌꯨꯛ ꯊꯤꯌꯥꯝꯒꯤ ꯋꯥꯔꯣꯛ ꯆꯤꯡꯗ ꯊꯥꯗꯣꯛꯂꯝꯕꯒ ꯂꯣꯏꯅꯅ, "ꯅꯪ ꯃꯈꯥ ꯇꯥꯅ ꯂꯧꯔꯦꯝꯕꯝ ꯁꯟꯖꯣꯏꯒꯤ ꯚꯣꯠ ꯆꯦꯟꯕ ꯌꯥꯔꯣꯏ, ꯀꯔꯤꯒꯨꯝꯕ ꯆꯦꯜꯂꯕꯗꯤ ꯅꯪ ꯅꯠꯇꯅ ꯅꯪꯒꯤ ꯏꯃꯨꯡ ꯃꯅꯨꯡ ꯑꯋꯥꯐꯝꯗ ꯇꯥꯅꯤ, ꯅꯨꯃꯤꯠ ꯇꯥꯗ꯭ꯔꯤꯕ ꯐꯥꯎꯕ ꯆꯤꯡ ꯑꯁꯤꯗꯒꯤ ꯀꯨꯝꯊꯔꯛꯄ ꯌꯥꯔꯣꯏ" ꯍꯥꯏꯅ ꯀꯤꯍꯜꯂꯝꯂꯒ ꯃꯍꯥꯛꯄꯨ ꯊꯥꯗꯣꯛꯂꯝꯕꯅꯤ ꯍꯥꯏꯈꯤ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯑꯟꯗ꯭ꯔꯣ ꯆꯤꯡꯗꯣꯡꯗ ꯂꯩꯀꯥꯏ ꯃꯤꯌꯥꯝꯅ ꯉꯔꯥꯡ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕꯤ ꯍꯤꯖꯝ ꯑꯃꯤꯇꯥꯅ ꯃꯤꯈꯜꯒ ꯃꯔꯤ ꯂꯩꯅꯅ ꯑꯟꯗ꯭ꯔꯣ ACꯗ ꯑꯁꯤꯒꯨꯝꯕ ꯄꯥꯝꯗꯕ ꯊꯧꯑꯣꯡ ꯆꯠꯊꯔꯛꯄ ꯑꯁꯤ ꯌꯥꯅꯤꯡꯗꯦ꯫ ꯃꯤꯌꯥꯝꯅ ꯃꯥꯅ ꯃꯥꯅ ꯄꯥꯝꯖꯕ ꯃꯤꯔꯦꯞꯁꯤꯡ ꯈꯟꯖꯕꯗ ꯑꯊꯤꯡꯕ ꯄꯤꯕ ꯆꯨꯝꯂꯣꯏ꯫ ꯊꯧꯗꯣꯛ ꯑꯁꯤꯗ ꯆꯦꯟꯅꯔꯤꯕ ꯃꯤꯑꯣꯏꯁꯤꯡ ꯐꯥꯗꯨꯅ ꯃꯔꯥꯜꯒꯤ ꯃꯇꯨꯡ ꯏꯟꯅ ꯃꯇꯤꯛ ꯆꯥꯕ ꯆꯩꯔꯥꯛ ꯄꯤꯌꯨ ꯍꯥꯏꯅ ꯃꯈꯥ ꯇꯥꯈꯤ꯫ ꯁꯣꯁꯤꯌꯦꯜ ꯃꯤꯗꯤꯌꯥ ꯂꯥꯟꯅ ꯁꯤꯖꯤꯟꯅꯗꯨꯅ ꯁꯦꯜ ꯇꯥꯟꯅꯕ ꯍꯣꯠꯅꯔꯝꯕ ꯑꯃ ꯐꯥꯔꯦ꯫ ꯁꯣꯁꯤꯌꯦꯜ ꯃꯤꯗꯤꯌꯥ ꯄ꯭ꯂꯦꯠꯐꯣꯔꯝ ꯑꯃ ꯑꯣꯏꯔꯤꯕ ꯐꯦꯁꯕꯨꯛ ꯑꯃꯗꯤ ꯋꯥꯠꯁꯑꯦꯞꯇ ꯈꯪꯅꯗꯨꯅ ꯚꯤꯗꯤꯑꯣ ꯀꯣꯜꯒꯤ ꯅꯥꯇꯩ ꯆꯥꯗꯕ ꯚꯤꯗꯤꯑꯣ ꯔꯦꯀꯣꯔꯗ ꯇꯧꯗꯨꯅ ꯁꯦꯜ ꯂꯧꯅꯕ ꯀꯤꯍꯜꯂꯝꯕ ꯃꯤꯑꯣꯏ ꯑꯃ ꯁꯥꯏꯕꯔ ꯀ꯭ꯔꯥꯏꯝ ꯄꯨꯂꯤꯁ ꯏꯝꯐꯥꯜꯒꯤ ꯀꯥꯡꯕꯨꯅ ꯐꯥꯔꯦ꯫ ꯄꯥꯎ ꯑꯁꯤꯅ ꯍꯥꯏ, ꯍꯤꯔꯝ ꯑꯁꯤꯒ ꯃꯔꯤ ꯂꯩꯅꯅ ꯁꯥꯏꯕꯔ ꯀ꯭ꯔꯥꯏꯝ ꯄꯨꯂꯤꯁꯀꯤ KH Rajesh SIꯅ ꯂꯨꯆꯤꯡꯕ ꯀꯥꯡꯕꯨ ꯑꯃꯅ ꯐꯥꯒꯠꯂꯕ ꯑꯦꯀ꯭ꯌꯨꯁ ꯑꯗꯨꯒꯤ ꯃꯃꯤꯡ ꯁꯣꯃꯣꯔꯖꯤꯠ ꯁꯤꯡ, ꯆꯍꯤ 23, ꯑꯁꯥꯝꯒꯤ ꯀꯁꯥꯔ ꯗꯤꯁꯇ꯭ꯔꯤꯛꯇꯒꯤꯅꯤ꯫ ꯃꯤꯑꯣꯏ ꯑꯁꯤꯅ ꯁꯤꯖꯤꯟꯅꯔꯝꯕ ꯐꯣꯟꯁꯨ ꯐꯥꯒꯠꯂꯦ꯫ ꯐꯥꯒꯠꯂꯕ ꯑꯦꯀ꯭ꯌꯨꯁ ꯑꯁꯤꯒꯤ ꯃꯊꯛꯇ FIR number 4, clause 22 of 2022, CCPS under section 292/384/5, 6/34, IPC ꯑꯃꯗꯤ IT Act 67Aꯒꯤ ꯃꯈꯥꯗ ꯀꯦꯁ ꯑꯃ ꯔꯦꯖꯤꯁꯇꯔ ꯇꯧꯔꯦ ꯑꯃꯗꯤ ꯖꯨꯗꯤꯁꯤꯌꯦꯜ ꯀꯁꯇꯗꯤ ꯔꯤꯃꯥꯟ ꯑꯣꯏꯅ ꯅꯨꯃꯤꯠ 15ꯅꯤ ꯂꯧꯗꯨꯅ ꯊꯤꯖꯤꯟ ꯍꯨꯝꯖꯤꯟꯕꯒꯤ ꯊꯕꯛꯁꯨ ꯍꯧꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏ, ꯊꯧꯗꯣꯛ ꯑꯁꯤꯒꯤ ꯃꯇꯥꯡꯗ ꯀꯝꯄ꯭ꯂꯦꯟ ꯇꯧꯔꯛꯄꯒꯤ ꯃꯇꯨꯡ ꯏꯟꯅ, ꯑꯦꯀ꯭ꯌꯨꯁ ꯑꯣꯏꯔꯤꯕ ꯁꯣꯃꯣꯔꯖꯤꯠꯀ ꯚꯤꯛꯇꯤꯝ ꯑꯣꯏꯔꯤꯕꯤ ꯃꯤꯑꯣꯏ ꯑꯁꯤꯒ ꯐꯦꯁꯕꯨꯛꯀꯤ ꯈꯨꯠꯊꯥꯡꯗ ꯃꯦꯁꯦꯟꯖꯔꯗ ꯄꯥꯎ ꯐꯥꯎꯅꯔꯛꯈꯤ꯫ ꯇꯨꯡꯗ ꯃꯈꯥ ꯇꯥꯅ ꯋꯥꯔꯤ ꯁꯥꯟꯅꯗꯨꯅ ꯋꯥꯠꯁꯑꯦꯞꯀꯤ ꯅꯝꯕꯔꯁꯨ ꯂꯧꯅꯈꯤ꯫ ꯑꯗꯨꯒ ꯑꯦꯀ꯭ꯌꯨꯁ ꯑꯣꯏꯔꯤꯕ ꯃꯤꯑꯣꯏ ꯑꯁꯤꯅ ꯚꯤꯗꯤꯑꯣ ꯀꯣꯜꯅꯆꯤꯡꯕꯁꯤꯡ ꯋꯥꯠꯁꯑꯦꯞꯀꯤ ꯈꯨꯠꯊꯥꯡꯗ ꯁꯥꯟꯅꯈꯤ꯫ ꯍꯥꯏꯔꯤꯕ ꯃꯈꯣꯏ ꯑꯅꯤꯅ ꯋꯥꯔꯤ ꯁꯥꯟꯅꯈꯤꯕꯒꯤ ꯚꯤꯗꯤꯑꯣ ꯀꯣꯜꯁꯤꯡ ꯑꯗꯨ ꯚꯤꯛꯇꯤꯝꯒꯤ ꯑꯌꯥꯕ ꯌꯥꯎꯗꯅ ꯔꯦꯀꯣꯔꯗ ꯇꯧꯔꯝꯈꯤ ꯑꯃꯗꯤ ꯑꯦꯀ꯭ꯌꯨꯁ ꯑꯁꯤꯅ ꯚꯤꯗꯤꯑꯣꯁꯤꯡ ꯑꯗꯨꯕꯨ ꯋꯥꯠꯁꯑꯦꯞꯀꯤ ꯒ꯭ꯔꯨꯞ ꯀꯌꯥꯗ ꯊꯥꯒꯅꯤ ꯑꯃꯗꯤ ꯚꯤꯛꯇꯤꯝ ꯑꯗꯨꯗ ꯁꯦꯜ ꯄꯤꯔꯛꯅꯕꯁꯨ ꯀꯤꯍꯜꯂꯛꯈꯤ ꯍꯥꯏꯔꯤ꯫ ꯏꯂꯦꯛꯁꯟꯒ ꯃꯔꯤ ꯂꯩꯅꯅ ꯂꯝꯕꯤ ꯐꯥꯎꯕ ꯊꯤꯡꯖꯤꯟꯅꯔꯦ꯫ ꯁ꯭ꯇꯦꯠ ꯑꯦꯁꯦꯝꯕ꯭ꯂꯤ ꯃꯤꯈꯜꯒ ꯃꯔꯤ ꯂꯩꯅꯅ ꯀꯩꯔꯥꯎ ACꯒꯤ ꯃꯅꯨꯡ ꯆꯟꯕ ꯐꯨꯅꯥꯜ ꯃꯔꯤꯡ ꯈꯨꯜꯗ ꯋꯥꯔꯀꯔ ꯃꯁꯦꯜꯒꯤ ꯃꯔꯛꯇ ꯂꯝꯕꯤ ꯐꯥꯎꯕ ꯊꯤꯡꯖꯤꯟꯅꯔꯦ꯫ ꯊꯧꯗꯣꯛ ꯊꯣꯛꯐꯝꯗꯒꯤ ꯐꯪꯕ ꯄꯥꯎꯒꯤ ꯂꯤꯈꯨꯟ ꯑꯃꯅ ꯈꯨꯟꯖꯥꯁꯤꯡꯅ ꯆꯠꯅꯔꯤꯕ ꯐꯨꯅꯥꯜ ꯃꯔꯤꯡꯗꯒꯤ ꯀꯥꯡꯊꯛ ꯌꯧꯕ ꯀꯤꯂꯣꯃꯤꯇꯔ 2ꯔꯣꯝ ꯁꯥꯡꯕ ꯂꯝꯕꯤ ꯑꯁꯤ ꯍꯧꯈꯤꯕ ꯑꯍꯤꯡꯗ BJPꯒꯤ ꯋꯥꯔꯀꯔꯅꯤ ꯆꯤꯡꯅꯕꯁꯤꯡꯅ ꯎ ꯄꯥꯝꯕꯤ ꯀꯌꯥ ꯌꯥꯟꯊꯠꯇꯨꯅ ꯊꯤꯡꯖꯤꯜꯂꯝꯕꯅꯤ ꯍꯥꯏꯔꯤ꯫ ꯍꯟꯗꯛ ꯄꯥꯡꯊꯣꯛꯀꯗꯧꯔꯤꯕ ꯃꯤꯈꯜ ꯑꯁꯤꯗ ꯈꯨꯜ ꯑꯁꯤꯒꯤ ꯈꯨꯟꯖꯥ ꯈꯔ ꯅꯦꯁꯅꯦꯜ ꯄꯤꯄꯜꯁ ꯄꯥꯔꯇꯤ, NPPꯗ ꯁꯧꯒꯠꯂꯤ ꯍꯥꯏꯕꯒꯤ ꯋꯥꯍꯧꯗ ꯊꯧꯑꯣꯡ ꯑꯗꯨ ꯆꯠꯊꯔꯝꯕ ꯑꯣꯏꯔꯝꯕ ꯌꯥꯏ ꯍꯥꯏꯅ ꯊꯧꯗꯣꯛ ꯑꯗꯨꯒꯤ ꯃꯇꯥꯡꯗ NPPꯒꯤ ꯋꯥꯔꯀꯔ ꯑꯣꯏꯕ ꯈꯨꯟꯖꯥ ꯑꯃꯅ ꯄꯥꯎꯃꯤꯁꯤꯡꯗ ꯐꯣꯡꯗꯣꯔꯛꯄꯒ ꯂꯣꯏꯅꯅ ꯃꯤꯈꯜꯒꯤ ꯃꯇꯥꯡꯗ ꯍꯥꯟꯅ ꯆꯠꯅꯔꯝꯕ ꯂꯝꯕꯤꯗ ꯆꯠꯄꯗ ꯑꯀꯤꯕ ꯂꯩꯕꯗꯒꯤ ꯈꯨꯟꯖꯥꯁꯤꯡꯅ ꯐꯨꯅꯥꯜ ꯃꯔꯤꯡꯗꯒꯤ ꯀꯥꯡꯊꯛ ꯌꯧꯕ ꯂꯝꯕꯤꯗ ꯆꯠꯅꯔꯛꯄꯅꯤ ꯍꯥꯏꯅꯁꯨ ꯐꯣꯡꯗꯣꯛꯈꯤ꯫ ꯑꯗꯨꯕꯨ ꯈꯪꯍꯧꯗꯅ ꯍꯧꯈꯤꯕ ꯑꯍꯤꯡꯗ ꯂꯝꯕꯤ ꯊꯤꯡꯖꯤꯜꯂꯝꯕ ꯊꯧꯑꯣꯡ ꯑꯁꯤꯅ ꯃꯔꯝ ꯑꯣꯏꯔꯒ ꯈꯨꯟꯖꯥꯁꯤꯡ ꯂꯝꯕꯤꯗ ꯐꯩꯖꯤꯟꯗꯨꯅ ꯊꯝꯂꯤꯕ ꯎ ꯋꯥꯁꯤꯡ ꯂꯧꯊꯣꯛꯇꯨꯅ ꯆꯠꯄ ꯐꯥꯎꯕ ꯑꯀꯤꯕ ꯄꯣꯛꯅꯔꯦ꯫ ꯃꯤꯈꯜꯒꯤꯗꯃꯛ ꯑꯁꯤꯒꯨꯝꯕ ꯊꯧꯑꯣꯡ ꯆꯠꯊꯔꯛꯄ ꯑꯁꯤ ꯂꯥꯏꯕꯛ ꯊꯤꯕꯅꯤ꯫ ꯃꯇꯨꯡꯗ ꯈꯨꯟꯖꯥꯁꯤꯡꯗ ꯑꯀꯤ ꯑꯈꯪ ꯄꯤꯒꯗꯕ ꯊꯧꯑꯣꯡ ꯑꯃꯠꯇ ꯆꯠꯊꯕꯤꯒꯅꯨ꯫ ꯃꯤꯈꯜꯗ ꯃꯤꯌꯥꯝꯅ ꯑꯄꯥꯝꯕ ꯃꯤꯔꯦꯞꯇ ꯚꯣꯠ ꯄꯤꯕꯗ ꯑꯄꯟꯕ ꯄꯤꯗꯅ ꯄꯥꯝꯗꯕ ꯊꯧꯗꯣꯛ ꯊꯣꯛꯇꯅꯕ ꯍꯣꯠꯅꯃꯤꯟꯅꯁꯤ ꯍꯥꯏꯅ ꯑꯥꯄꯤꯜ ꯇꯧꯔꯛꯂꯦ꯫ NPP ꯀꯦꯟꯗꯤꯗꯦꯠꯀꯤ ꯁꯦꯀ꯭ꯌꯨꯔꯤꯇꯤꯅ ꯅꯣꯡꯃꯩ ꯀꯥꯞꯈꯤꯕꯅꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯑꯟꯗ꯭ꯔꯣ ꯑꯦꯁꯦꯝꯕ꯭ꯂꯤ ꯀꯟꯁꯇꯤꯇꯨꯋꯦꯟꯁꯤꯗ ꯉꯍꯥꯟ ꯅꯨꯃꯤꯗꯥꯡ ꯊꯣꯛꯈꯤꯕ ꯈꯠꯅ ꯆꯩꯅꯕꯒꯤ ꯊꯧꯗꯣꯛ ꯑꯗꯨꯗ NPPꯒꯤ ꯀꯦꯟꯗꯤꯗꯦꯠ L ꯁꯟꯖꯣꯏꯒꯤ ꯑꯄꯣꯛꯄ ꯅꯣꯡꯃꯩꯅ ꯄꯥꯟꯈꯤꯕ, ꯃꯤꯑꯣꯏ ꯀꯌꯥ ꯃꯔꯨꯝ ꯑꯁꯣꯛ ꯑꯄꯟ ꯅꯪꯈꯤꯕ ꯑꯃꯗꯤ ꯂꯟ ꯊꯨꯝ ꯀꯌꯥ ꯑꯃꯥꯡ ꯑꯇꯥ ꯊꯣꯛꯈꯤꯕ ꯑꯗꯨ NPP ꯀꯦꯟꯗꯤꯗꯦꯠꯀꯤ ꯁꯦꯀ꯭ꯌꯨꯔꯤꯇꯤ ꯒꯥꯔꯗꯅ ꯅꯣꯡꯃꯩ ꯀꯥꯞꯄꯗꯒꯤꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯊꯝꯕꯥꯜꯈꯣꯡ ꯁꯥꯕꯜ ꯂꯩꯀꯥꯏꯗ ꯈꯦꯇ꯭ꯔꯤꯒꯥꯎ ACꯒꯤ MLA ꯅꯍꯥꯛꯄꯝ ꯏꯟꯗ꯭ꯔꯖꯤꯠꯀꯤ ꯐꯤꯔꯥꯜ ꯆꯤꯡꯈꯠꯄꯒꯤ ꯊꯧꯔꯝ ꯁꯔꯨꯛ ꯌꯥꯕ ꯂꯥꯛꯄꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯕꯤꯔꯦꯟꯅ ꯃꯈꯥ ꯇꯥꯅ ꯍꯥꯏ, ꯑꯟꯗ꯭ꯔꯣꯗ ꯅꯍꯥꯟ ꯊꯣꯛꯈꯤꯕ ꯊꯧꯗꯣꯛ ꯑꯗꯨ ꯌꯥꯝꯅ ꯂꯥꯏꯕꯛ ꯊꯤꯕꯅꯤ꯫ ꯃꯤꯈꯜꯒ ꯃꯔꯤ ꯂꯩꯅꯕ ꯊꯧꯗꯣꯛꯇ ꯑꯁꯣꯛ ꯑꯄꯟ ꯅꯪꯕ ꯑꯃꯗꯤ ꯂꯟ-ꯊꯨꯝ ꯑꯃꯥꯡ ꯑꯇꯥ ꯊꯣꯛꯄ ꯑꯀꯟꯕ ꯃꯑꯣꯡꯗ ꯀꯟꯗꯦꯝ ꯇꯧꯏ꯫ ꯃꯍꯥꯛꯅ ꯐꯪꯕ ꯔꯤꯄꯣꯔꯠꯀꯤ ꯃꯇꯨꯡ ꯏꯟꯅ ꯑꯟꯗ꯭ꯔꯣꯗ ꯅꯍꯥꯟ ꯀꯥꯞꯈꯤꯕ ꯅꯣꯡꯃꯩ ꯑꯗꯨ NPP ꯀꯦꯟꯗꯤꯗꯦꯠꯀꯤ ꯁꯦꯀ꯭ꯌꯨꯔꯤꯇꯤ ꯒꯥꯔꯗꯅ ꯀꯥꯞꯈꯤꯕꯅꯤ ꯍꯥꯏꯔꯤ꯫ ꯑꯗꯨꯕꯨ ꯀꯔꯤ ꯃꯔꯝꯒꯤꯗꯃꯛ ꯅꯣꯡꯃꯩ ꯀꯥꯞꯈꯤꯕꯅꯣ ꯍꯥꯏꯕꯗꯨ ꯊꯤꯖꯤꯟꯕꯒꯤ ꯊꯕꯛ ꯆꯠꯊꯕ ꯍꯧꯈ꯭ꯔꯦ꯫ ꯊꯧꯗꯣꯛ ꯑꯗꯨꯗ BJPꯒꯤ ꯋꯥꯔꯀꯔꯁꯤꯡ ꯌꯥꯎꯕꯒꯤ ꯄꯥꯎ ꯑꯃꯠꯇ ꯐꯪꯗꯦ꯫ ꯃꯤꯈꯜ ꯑꯁꯤꯗ ꯃꯤꯔꯦꯞ ꯑꯣꯏꯔꯤꯕ ꯃꯤꯑꯣꯏꯁꯤꯡꯅ ꯃꯈꯣꯏ ꯃꯈꯣꯏꯗ ꯄꯤꯔꯤꯕ ꯁꯦꯀ꯭ꯌꯨꯔꯤꯇꯤ ꯁ꯭ꯀꯣꯔꯠꯁꯤꯡ ꯑꯗꯨ ꯂꯥꯟꯅ ꯁꯤꯖꯤꯟꯅꯕ ꯇꯧꯕꯤꯒꯅꯨ꯫ ꯀꯅꯥꯒꯨꯝꯕ ꯀꯦꯟꯗꯤꯗꯦꯠ ꯈꯔꯅ ꯃꯈꯣꯏꯒ ꯍꯥꯟꯅꯗꯒꯤ ꯁꯛꯈꯪ ꯃꯥꯏꯈꯪꯅꯕ ꯄꯨꯂꯤꯁꯁꯤꯡꯕꯨ ꯁ꯭ꯀꯣꯔꯠ ꯑꯣꯏꯅ ꯂꯧꯔꯒ ꯃꯈꯣꯏꯒꯤ ꯃꯤꯈꯜꯗ ꯈꯨꯗꯣꯡꯆꯥꯕ ꯂꯧꯅꯕ ꯁꯤꯖꯤꯟꯅꯔꯦ ꯍꯥꯏꯕꯒꯤ ꯔꯤꯄꯣꯔꯠꯁꯨ ꯐꯪꯂꯦ꯫ ꯄꯨꯂꯤꯁꯁꯤꯡꯅꯁꯨ ꯃꯤꯈꯜꯒꯤ ꯃꯇꯝ ꯑꯁꯤꯗ ꯅ꯭ꯌꯨꯇ꯭ꯔꯦꯜ ꯑꯣꯏꯅ ꯂꯩꯕꯤꯌꯨ꯫ ꯃꯍꯥꯛꯀꯤ ꯃꯥꯏꯀꯩꯗꯒꯤꯁꯨ BJPꯒꯤ ꯀꯦꯟꯗꯤꯗꯦꯠꯁꯤꯡꯗ ꯈꯠꯅ ꯆꯩꯅꯕꯒꯤ ꯊꯧꯗꯣꯛ ꯊꯣꯛꯍꯟꯗꯅꯕ ꯑꯀꯟꯕ ꯌꯥꯊꯪ ꯄꯤꯗꯨꯅ ꯂꯩꯔꯤꯕꯅꯤ꯫ ꯗꯦꯃꯣꯀ꯭ꯔꯦꯁꯤꯗ ꯚꯥꯏꯑꯣꯂꯦꯟꯁꯀꯤ ꯃꯐꯝ ꯂꯩꯇꯦ ꯍꯥꯏꯈꯤ꯫ ꯃꯍꯥꯛꯅ ꯃꯈꯥ ꯇꯥꯅ ꯍꯥꯏ, ꯍꯟꯗꯛ ꯀꯩꯁꯥꯝꯊꯣꯡ ꯑꯦꯁꯦꯝꯕ꯭ꯂꯤ ꯀꯟꯁꯇꯤꯇꯨꯋꯦꯟꯁꯤꯒꯤ MLA Jayanta ꯀꯨꯃꯥꯔꯅ ꯃꯍꯥꯛꯀꯤ ꯃꯊꯛꯇ ꯃꯔꯥꯜ ꯁꯤꯗꯨꯅ ꯀꯩꯁꯥꯝꯊꯣꯡꯗ BJPꯒꯤ ꯃꯤꯐꯝ ꯄꯥꯡꯊꯣꯛꯄꯗ ꯂꯩꯉꯥꯛꯀꯤ ꯑꯣꯐꯤꯁꯥꯔꯁꯤꯡꯕꯨ ꯁꯤꯖꯤꯟꯅꯩ ꯍꯥꯏꯔꯤꯕ ꯑꯁꯤ ꯌꯨꯝꯐꯝ ꯌꯥꯎꯗꯕꯅꯤ꯫ ꯃꯍꯥꯛ ꯑꯃꯗꯤ ꯃꯍꯥꯛꯀꯤ ꯄꯥꯔꯇꯤꯅ ꯁꯤꯟꯕ ꯃꯤꯐꯝ ꯑꯃꯗ ꯁꯔꯨꯛ ꯌꯥꯕ ꯂꯥꯛꯈꯤꯕ ꯃꯤꯑꯣꯏꯁꯤꯡ ꯑꯃꯃꯝꯇ ꯑꯣꯏꯅ ꯃꯁꯛ ꯈꯪꯕꯁꯨ ꯅꯠꯇꯦ꯫ ꯃꯔꯝ ꯑꯁꯤꯅ ꯃꯤꯑꯣꯏ ꯑꯃꯒꯤ ꯃꯊꯛꯇ ꯍꯦꯛꯇ ꯃꯔꯥꯜ ꯁꯤꯕꯒꯤ ꯃꯍꯨꯠꯇ ꯃꯇꯤꯛ ꯆꯥꯕ ꯈꯨꯗꯝ ꯆꯥꯡꯗꯝ ꯍꯥꯟꯅ ꯄꯨꯊꯣꯛꯎ ꯍꯥꯏꯈꯤ꯫ BJP ꯂꯩꯉꯥꯛ ꯂꯥꯛꯄꯗꯒꯤ ꯃꯅꯤꯄꯨꯔꯒꯤ ꯆꯤꯡ ꯑꯃꯗꯤ ꯇꯝꯗ ꯊꯣꯡ ꯃꯥꯟꯅꯅ ꯆꯥꯎꯈꯠꯅꯕ ꯑꯀꯟꯕ ꯊꯧꯗꯥꯡ ꯂꯧꯗꯨꯅ ꯂꯥꯛꯂꯦ꯫ ꯃꯁꯤꯗ ꯄꯥꯔꯇꯤ ꯑꯁꯤꯒꯤ ꯁꯦꯟꯇ꯭ꯔꯦꯜ ꯂꯤꯗꯔꯁꯤꯡꯅꯁꯨ ꯆꯤꯡꯗ ꯇꯣꯏꯅ ꯆꯠꯇꯨꯅ ꯃꯤꯌꯥꯝꯒꯤ ꯑꯋꯥꯠ ꯑꯄꯥꯁꯤꯡ ꯌꯦꯡꯁꯤꯟꯕꯤꯔꯤ꯫ ꯑꯁꯨꯝꯅ ꯄꯥꯔꯇꯤ ꯑꯁꯤ ꯃꯤꯌꯥꯝꯅ ꯌꯥꯝꯅ ꯄꯥꯝꯅꯕ ꯑꯃ ꯑꯣꯏꯕꯅ ꯍꯟꯗꯛ ꯄꯥꯡꯊꯣꯛꯀꯗꯧꯔꯤꯕ ꯃꯤꯈꯜ ꯑꯁꯤꯗ ꯑꯦꯕꯁꯣꯂꯨꯠ ꯃꯦꯖꯣꯔꯤꯇꯤ ꯐꯪꯕ ꯍꯥꯏꯕꯁꯤ ꯑꯔꯨꯕ ꯋꯥꯐꯝ ꯅꯠꯇꯦ ꯍꯥꯏꯅꯁꯨ ꯆꯤꯐ ꯃꯤꯅꯤꯁꯇꯔꯅ ꯃꯈꯥ ꯇꯥꯈꯤ꯫ ꯗꯤꯄꯣꯗ ꯄꯦꯇ꯭ꯔꯣꯜꯒꯤ ꯁ꯭ꯇꯣꯛ ꯂꯩꯇ꯭ꯔꯦ꯫ ꯁ꯭ꯇꯦꯠ ꯑꯁꯤꯒꯤ ꯊꯥꯎꯒꯤ ꯀꯩꯊꯦꯜꯗ ꯌꯥꯝꯅ ꯆꯥꯎꯅ ꯃꯥꯔꯀꯦꯠ ꯁꯤꯌꯔ ꯂꯧꯔꯤꯕ ꯏꯟꯗꯤꯌꯟ ꯑꯣꯏꯜ ꯀꯣꯔꯄꯣꯔꯦꯁꯟ ꯂꯤꯃꯤꯇꯦꯗ, IOCLꯒꯤ ꯃꯥꯂꯣꯝꯗ ꯂꯩꯔꯤꯕ ꯍꯥꯏꯇꯦꯛ ꯑꯣꯏꯜ ꯗꯤꯄꯣꯒꯤ ꯁ꯭ꯇꯣꯛꯇ ꯄꯦꯇ꯭ꯔꯣꯜ ꯂꯩꯇ꯭ꯔꯦ, ꯑꯗꯨꯒ ꯗꯤꯖꯜꯗꯤ ꯅꯨꯃꯤꯠ 10ꯅꯤꯔꯣꯝꯒꯤ ꯁ꯭ꯇꯣꯛ ꯂꯩꯔꯤ ꯍꯥꯏꯔꯤ꯫ ꯃꯥꯂꯣꯝꯒꯤ ꯗꯤꯄꯣꯗ ꯊꯥꯎꯒꯤ ꯁ꯭ꯇꯣꯛ ꯂꯩꯇꯕ ꯑꯁꯤꯅ ꯃꯔꯝ ꯑꯣꯏꯔꯒ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯖꯦꯅꯔꯦꯜ ꯏꯂꯦꯛꯁꯟ ꯑꯁꯤꯒꯤ ꯑꯍꯥꯟꯕ ꯇꯥꯡꯀꯛꯀꯤ ꯚꯣꯠ ꯊꯥꯗꯅꯒꯗꯕ ꯅꯨꯃꯤꯠ 10ꯅꯤꯔꯣꯝꯗ ꯉꯥꯏꯁꯤꯜꯂꯛꯂꯕ ꯃꯇꯝ ꯑꯁꯤꯗ ꯃꯤꯈꯜ ꯃꯃꯥꯡꯗ ꯊꯥꯎ ꯐꯪꯗꯕꯒꯤ ꯑꯋꯥꯕ ꯃꯥꯌꯣꯛꯅꯔꯛꯄ ꯌꯥꯕꯒꯤ ꯐꯤꯕꯝ ꯂꯩꯔꯦ꯫ ꯃꯥꯂꯣꯝꯒꯤ ꯗꯤꯄꯣꯗꯒꯤ ꯐꯪꯕ ꯑꯣꯐꯤꯁꯤꯌꯦꯜ ꯑꯣꯏꯕ ꯄꯥꯎꯒꯤ ꯂꯤꯈꯨꯟꯁꯤꯡꯅ ꯐꯣꯡꯗꯣꯔꯛꯄꯒꯤ ꯃꯇꯨꯡ ꯏꯟꯅ, ꯁ꯭ꯇꯣꯛꯇ ꯄꯦꯇ꯭ꯔꯣꯜ ꯂꯩꯇꯕ ꯑꯃꯗꯤ ꯗꯤꯖꯜꯅ ꯅꯨꯃꯤꯠ 10ꯅꯤꯔꯣꯝꯒꯤ ꯁ꯭ꯇꯣꯛ ꯈꯛ ꯂꯩꯕ ꯑꯁꯤꯅ ꯃꯔꯝ ꯑꯣꯏꯔꯒ ꯔꯤꯇꯦꯜ ꯑꯥꯎꯠꯂꯦꯠꯁꯤꯡꯗ ꯑꯣꯏꯜ ꯄꯝꯗ ꯊꯥꯎ ꯁꯄ꯭ꯂꯥꯏ ꯋꯥꯔꯦ ꯍꯥꯏꯔꯦ꯫ ꯑꯇꯣꯞꯄ ꯄꯥꯎꯒꯤ ꯂꯤꯈꯨꯟꯁꯤꯡꯅ ꯐꯣꯡꯗꯣꯔꯛꯄꯒꯤ ꯃꯇꯨꯡ ꯏꯟꯅ, ꯃꯥꯂꯣꯝ ꯗꯤꯄꯣꯒꯤ ꯚꯥꯔꯠ ꯁ꯭ꯇꯦꯖ 6ꯀꯤ ꯄꯦꯇ꯭ꯔꯣꯜ ꯊꯝꯅꯕ ꯁ꯭ꯇꯣꯔꯦꯖ ꯇꯦꯡ ꯑꯗꯨ ꯏꯊꯥꯅꯣꯜ ꯕ꯭ꯂꯦꯟꯗꯦꯗ ꯄꯦꯇ꯭ꯔꯣꯜꯅ ꯃꯍꯨꯠ ꯁꯤꯟꯗꯣꯛꯅꯕ ꯍꯥꯟꯅ ꯂꯩꯔꯝꯕ ꯚꯥꯔꯠ ꯁ꯭ꯇꯦꯖ 6ꯀꯤ ꯄꯦꯇ꯭ꯔꯣꯜ ꯑꯗꯨ ꯂꯣꯏꯅꯃꯛ ꯂꯧꯊꯣꯛꯈꯤ꯫ ꯍꯥꯟꯅꯒꯤ ꯄꯦꯇ꯭ꯔꯣꯜ ꯂꯣꯏꯅꯃꯛ ꯇꯦꯡꯇꯒꯤ ꯂꯧꯊꯣꯛꯈ꯭ꯔꯕ ꯃꯇꯨꯡ, ꯏꯊꯥꯅꯣꯜ ꯕ꯭ꯂꯦꯟꯗꯦꯗ ꯄꯦꯇ꯭ꯔꯣꯜ ꯄꯨꯁꯤꯜꯂꯛꯄ ꯍꯧꯔꯝꯂꯕ ꯃꯇꯨꯡ ꯃꯃꯥꯡꯒꯤ ꯆꯌꯣꯜꯗ ꯅꯨꯃꯤꯠ 3ꯅꯤ ꯏꯊꯥꯅꯣꯜ ꯕ꯭ꯂꯦꯟꯗꯦꯗ ꯄꯦꯇ꯭ꯔꯣꯜ ꯄꯨꯁꯤꯜꯂꯛꯄ ꯂꯦꯞꯈꯤ ꯍꯥꯏꯔꯦ꯫ ꯄꯥꯎꯒꯤ ꯂꯤꯈꯨꯟ ꯑꯗꯨꯅ ꯃꯈꯥ ꯇꯥꯔꯗꯨꯅ ꯅꯨꯃꯤꯠ 3ꯅꯤ ꯊꯥꯎ ꯄꯨꯁꯤꯜꯂꯛꯈꯤꯗꯕ ꯑꯗꯨꯅ ꯃꯥꯂꯣꯝ ꯗꯤꯄꯣꯗꯒꯤ ꯄꯦꯇ꯭ꯔꯣꯜ ꯁꯄ꯭ꯂꯥꯏ ꯄꯤꯕ ꯉꯝꯗꯕꯒꯤ ꯐꯤꯕꯝ ꯑꯃ ꯂꯩꯔꯤꯉꯩ ꯇꯥꯟꯖꯥ ꯆꯥꯅꯅ ꯃꯅꯤꯄꯨꯔ ꯂꯩꯉꯥꯛꯅ MGNREGAꯒꯤ ꯁꯦꯟꯐꯝ ꯄꯤꯊꯣꯛꯄꯤꯗꯕꯒ ꯃꯔꯤ ꯂꯩꯅꯅ ꯀꯥꯡꯄꯣꯛꯄꯤ ꯗꯤꯁꯇ꯭ꯔꯤꯛꯀꯤ ꯆꯝꯐꯥꯏ ꯕ꯭ꯂꯣꯛ ꯆꯤꯐ ꯑꯦꯟ ꯆꯤꯌꯔꯃꯦꯟ ꯑꯦꯁꯣꯁꯤꯌꯦꯁꯟꯅ ꯍꯧꯈꯤꯕ ꯌꯨꯝꯁꯀꯩꯁ ꯅꯨꯃꯤꯠꯀꯤ ꯑꯍꯤꯡ ꯅꯣꯡꯌꯥꯏꯗꯒꯤ ꯅꯦꯁꯅꯦꯜ ꯍꯥꯏꯋꯦ ꯑꯅꯤꯃꯛꯇ ꯃꯇꯝ ꯀꯛꯇꯕ ꯏꯀꯣꯅꯣꯃꯤꯛ ꯕ꯭ꯂꯣꯀꯦꯠꯀꯤ ꯈꯣꯡꯖꯪ ꯆꯪꯁꯤꯟꯕ ꯍꯧꯈ꯭ꯔꯦ꯫ ꯃꯁꯤꯅ ꯃꯔꯝ ꯑꯣꯏꯗꯨꯅ ꯄꯦꯇ꯭ꯔꯣꯜ ꯑꯃꯗꯤ ꯄꯦꯇ꯭ꯔꯣꯂꯤꯌꯝ ꯄ꯭ꯔꯗꯛ ꯄꯨꯁꯤꯜꯂꯛꯄ ꯄꯨꯝꯂꯦꯞ ꯂꯦꯞꯈꯤꯕꯗꯒꯤ ꯃꯥꯂꯣꯝ ꯗꯤꯄꯣꯒꯤ ꯁ꯭ꯇꯣꯛꯇ ꯄꯦꯇ꯭ꯔꯣꯜ ꯂꯩꯇꯕꯅꯤ ꯍꯥꯏꯔꯦ꯫ ꯕ꯭ꯂꯣꯀꯦꯠꯅ ꯒꯥꯔꯤ 200 ꯍꯦꯟꯅ ꯄꯟꯗꯨꯅ ꯂꯩꯔꯦ꯫ ꯍꯧꯈꯤꯕ ꯇꯥꯡ 16ꯀꯤ ꯑꯍꯤꯡ ꯅꯣꯡꯌꯥꯏꯗꯒꯤ ꯍꯧꯅ ꯆꯝꯐꯥꯏ ꯕ꯭ꯂꯣꯛ ꯆꯤꯐ ꯑꯃꯁꯨꯡ ꯆꯤꯌꯔꯃꯦꯟ ꯑꯦꯁꯣꯁꯤꯌꯦꯁꯟꯅ MGNREGA ꯁ꯭ꯀꯤꯝꯒ ꯃꯔꯤ ꯂꯩꯅꯅ ꯄꯤꯊꯣꯛꯇꯨꯅ ꯂꯩꯔꯤꯕ ꯁꯦꯟꯐꯝꯁꯤꯡ ꯊꯥ ꯑꯁꯤꯒꯤ 15 ꯐꯥꯎꯕꯒꯤ ꯃꯅꯨꯡꯗ ꯄꯤꯊꯣꯛꯅꯕ ꯁꯔꯀꯥꯔꯗ ꯈꯪꯍꯟꯈ꯭ꯔꯕꯁꯨ, ꯍꯧꯖꯤꯛ ꯐꯥꯎꯕ ꯊꯕꯛ ꯑꯣꯏꯅ ꯄꯥꯡꯊꯣꯛꯇꯦ ꯍꯥꯏꯅ ꯏꯝꯐꯥꯜ ꯗꯤꯃꯥꯄꯨꯔ ꯂꯝꯕꯤ ꯑꯃꯁꯨꯡ ꯏꯝꯐꯥꯜ ꯖꯤꯔꯤꯕꯥꯝ ꯂꯝꯕꯤꯗ ꯆꯠꯊꯔꯛꯈꯤꯕ ꯏꯀꯣꯅꯣꯃꯤꯛ ꯕ꯭ꯂꯣꯀꯦꯠ ꯑꯁꯤꯅ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯦ꯫ ꯕ꯭ꯂꯣꯀꯦꯠ ꯑꯁꯤꯅ ꯃꯔꯝ ꯑꯣꯏꯔꯒ ꯏꯝꯐꯥꯜ ꯗꯤꯃꯥꯄꯨꯔ ꯂꯝꯕꯤꯒꯤ ꯍꯦꯟꯕꯨꯡ ꯑꯃꯁꯨꯡ ꯁꯦꯅꯥꯄꯇꯤꯒꯤ ꯃꯔꯛꯇ ꯄꯣꯠ ꯆꯩ ꯄꯨꯕ ꯒꯥꯔꯤ 200ꯒꯤ ꯃꯊꯛꯇ ꯄꯜꯂꯒ ꯂꯩꯔꯦ꯫ ꯗꯤꯃꯥꯟ ꯑꯁꯤꯒꯤ ꯃꯇꯥꯡꯗ ꯁ꯭ꯇꯦꯠ ꯒꯚꯔꯟꯃꯦꯟꯠꯀꯤ ꯃꯥꯏꯀꯩꯗꯒꯤ ꯍꯧꯖꯤꯛ ꯐꯥꯎꯕ ꯇꯨꯃꯤꯟꯅ ꯂꯩꯁꯤꯜꯂꯤꯕ ꯑꯁꯤꯗ ꯑꯦꯁꯣꯁꯤꯌꯦꯁꯟ ꯑꯁꯤꯒꯤ ꯃꯥꯏꯀꯩꯗꯒꯤ ꯄꯦꯟꯗꯕ ꯐꯣꯡꯗꯣꯔꯛꯂꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫